ꯑꯗꯨꯗ ꯉꯁꯥꯏꯒꯤ ꯅꯨꯄꯥꯁꯤꯅ ꯃꯥꯒꯤ ꯅꯨꯄꯤ ꯑꯁꯤꯗ ꯍꯪꯕꯅꯦꯕ, "ꯀꯔꯤꯒꯤꯗꯃꯛꯇꯅꯣ ꯅꯪꯅ ꯆꯥꯛ ꯏꯁꯤꯡꯁꯨ ꯂꯣꯏꯅ ꯂꯣꯏꯔꯦ, ꯁꯥꯙꯨ ꯃꯨꯅꯤ ꯑꯁꯤꯗ ꯃꯥꯒꯤ ꯄꯤꯐꯝ ꯊꯣꯛꯄ ꯆꯥꯛ ꯏꯁꯤꯡ ꯄꯤꯔꯒ ꯊꯥꯗ꯭ꯔꯤꯕꯗꯤ?" ꯃꯁꯤꯒꯤ ꯃꯇꯥꯡ ꯑꯁꯤꯗ ꯅꯨꯄꯤ ꯑꯁꯤꯅ ꯍꯥꯏꯔꯛꯄꯁꯦ ꯐꯖꯅ ꯃꯨꯟꯅ ꯇꯥꯕꯤꯕ꯫ ꯅꯨꯄꯤ ꯑꯁꯤꯅ ꯍꯥꯏꯕꯅꯦꯕ, ꯃꯌꯥꯝꯒꯤꯗꯃꯛꯇ ꯋꯥꯔꯤ ꯐꯖꯕ ꯀꯌꯥ ꯑꯃꯁꯨ ꯄꯨꯗꯨꯅ ꯂꯥꯛꯆꯔꯤ꯫ ꯋꯥꯔꯤ ꯑꯁꯤꯅ ꯍꯧꯗ꯭ꯔꯤꯉꯩꯗ ꯚꯤꯗꯤꯑꯣ ꯃꯆꯥ ꯑꯃꯇꯪ ꯃꯌꯥꯝꯒꯤ ꯃꯃꯥꯡꯗ ꯄ꯭ꯂꯦ ꯇꯧꯖꯔꯛꯀꯦ꯫ ꯚꯤꯗꯤꯑꯣ ꯑꯁꯤ ꯃꯤꯠꯌꯦꯡ ꯇꯥꯕꯤꯌꯨꯀꯣ꯫ ꯅꯨꯡꯁꯤꯗ꯭ꯔꯥ? ꯃꯁꯤꯒꯤ ꯄꯤꯛꯂꯕ ꯚꯤꯗꯤꯑꯣ ꯑꯁꯦ, ꯃꯁꯤꯗꯩꯁꯤꯗ ꯑꯩꯈꯣꯏ ꯇꯥꯏꯕꯪ ꯃꯤꯑꯣꯏꯕꯁꯤꯅ ꯇꯝꯖꯅꯤꯡꯉꯥꯏ ꯌꯥꯝꯅ ꯂꯩꯕ꯫ ꯅꯨꯄꯥ ꯑꯁꯤꯅ ꯃꯈꯨꯠꯁꯤꯅ ꯄꯥꯏꯔꯒ ꯕꯤꯁꯀꯤꯠ ꯑꯁꯦ ꯍꯨꯏ ꯑꯁꯤꯗ ꯄꯤꯖꯕ ꯃꯇꯝꯗ ꯍꯨꯏ ꯑꯁꯦ ꯌꯥꯝꯅ ꯍꯔꯥꯎ ꯍꯔꯥꯎꯅ ꯆꯥꯏꯕ, ꯑꯗꯨꯒ ꯕꯤꯁꯀꯤꯠ ꯑꯁꯤꯅ ꯅꯨꯄꯥ ꯑꯁꯤꯒꯤ ꯃꯆꯤꯟꯗ ꯊꯝꯕ ꯃꯇꯝꯗ ꯍꯨꯏ ꯑꯁꯤ ꯆꯥꯗꯦꯕ꯫ ꯍꯨꯏ ꯑꯁꯤ ꯐꯥꯎꯕ ꯒ꯭ꯌꯥꯟ ꯇꯥꯏꯕ, ꯃꯤꯒꯤ ꯃꯆꯤꯟꯗꯒꯤ ꯀꯩꯗꯧꯉꯩꯗ ꯂꯥꯛꯂꯒ ꯆꯥꯔꯣꯏꯗꯕꯅꯤ ꯍꯥꯏꯗꯨꯅ꯫ ꯑꯗꯨꯃꯛꯄꯨ ꯑꯩꯈꯣꯏ ꯇꯥꯏꯕꯪ ꯃꯤꯑꯣꯏꯕꯁꯤꯡꯗꯤꯀꯣ, ꯃꯤꯒꯤ ꯃꯆꯤꯟꯗꯒꯤ ꯂꯥꯛꯂꯒ ꯆꯥꯕ ꯃꯤꯑꯣꯏ ꯀꯌꯥ ꯑꯃ ꯌꯥꯎꯔꯤꯕ꯫ ꯅꯪ ꯑꯩꯒꯤ ꯄꯨꯟꯁꯤꯗ, ꯑꯩꯈꯣꯏ ꯇꯥꯏꯕꯪꯄꯥꯜ ꯑꯁꯤꯗ, ꯆꯥꯎꯈ꯭ꯔꯕ ꯁꯪꯁꯥꯔ ꯑꯁꯤꯗ ꯖꯤꯕ ꯖꯟꯇꯨꯁꯦ ꯃꯌꯥꯝ ꯑꯃ ꯂꯩꯕ, ꯃꯁꯤꯗꯩꯁꯤꯗ ꯑꯩꯈꯣꯏꯁꯨ ꯑꯃꯅꯦꯕ꯫ ꯃꯁꯤꯗꯩꯁꯤꯗ ꯈ꯭ꯋꯥꯏꯗꯒꯤ ꯀꯣꯛ ꯂꯩꯕꯁꯦ ꯑꯩꯈꯣꯏ ꯇꯥꯏꯕꯪ ꯃꯤꯑꯣꯏꯕꯅꯤꯕ꯫ ꯑꯩꯈꯣꯏ ꯇꯥꯏꯕꯪ ꯃꯤꯑꯣꯏꯕꯗꯤ ꯆꯔꯥ ꯍꯦꯜꯂꯗꯨꯅ ꯂꯩꯕ, ꯆꯔꯥ ꯍꯦꯟꯗꯨꯅ ꯁꯤꯈ꯭ꯔꯦ ꯍꯥꯏꯕ ꯀꯌꯥ ꯑꯃ ꯇꯥꯟꯅꯔꯝꯂꯒꯅꯤꯕ꯫ ꯑꯗꯨꯃꯛꯄꯨ ꯑꯩꯈꯣꯏ ꯁꯥ ꯌꯦꯟꯗ ꯆꯔꯥ ꯍꯦꯟꯗꯨꯅ ꯁꯤꯈ꯭ꯔꯦ ꯍꯥꯏꯕ ꯅꯈꯣꯏ ꯇꯥꯕ ꯌꯥꯎꯕ꯭ꯔꯕ? ꯑꯩꯈꯣꯏ ꯇꯥꯏꯕꯪ ꯃꯤꯑꯣꯏꯕꯗꯤ ꯆꯦꯡ ꯆꯥꯛ ꯎꯔꯗꯨꯅ ꯑꯩꯈꯣꯏ ꯄꯨꯛ ꯊꯟꯅꯅꯕ ꯍꯣꯠꯅꯖꯩꯕ, ꯑꯗꯨꯛꯀꯤ ꯃꯇꯤꯛ ꯀꯣꯛ ꯂꯩꯖꯩꯕ꯫ ꯁꯥ ꯌꯦꯟꯁꯤꯡꯁꯦ ꯃꯈꯣꯏꯒꯤ ꯄꯨꯛ ꯆꯥꯛ ꯊꯟꯅꯕꯒꯤꯗꯃꯛꯇ ꯑꯩꯈꯣꯏꯒꯤ ꯆꯦꯡ ꯆꯥꯛ ꯍꯨꯜꯂꯗꯨꯅ ꯍꯣꯠꯅꯖꯕ ꯅꯠꯇꯦꯕ꯫ ꯑꯗꯨ ꯐꯥꯎꯕ ꯃꯈꯣꯏ ꯆꯔꯥ ꯍꯦꯟꯅ ꯁꯤꯗꯦꯕ꯫ ꯑꯩꯈꯣꯏ ꯇꯥꯏꯕꯪ ꯃꯤꯑꯣꯏꯕꯗꯤ ꯆꯔꯥ ꯍꯦꯟꯗꯨꯅ ꯁꯤꯕ꯫ ꯃꯁꯤ ꯃꯌꯥꯝꯁꯦ ꯑꯩꯈꯣꯏ ꯈꯟꯊꯅꯤꯡꯉꯥꯏ ꯑꯣꯏꯕ꯫ ꯚꯤꯗꯤꯑꯣ ꯑꯁꯤꯅ ꯃꯈꯥ ꯇꯥꯗ꯭ꯔꯤꯉꯩꯗ ꯃꯤꯌꯥꯝꯗ ꯑꯩꯅ ꯍꯥꯏꯖꯅꯤꯡꯕ ꯋꯥꯍꯩ ꯈꯔꯗꯪꯗꯤ, ꯅꯨꯡꯁꯤꯕꯤꯗꯨꯅ ꯆꯦꯅꯦꯜ ꯑꯁꯦ ꯁꯕꯁꯀ꯭ꯔꯥꯏꯕ ꯇꯧꯕꯤꯕ ꯀꯥꯎꯕꯤꯔꯝꯒꯅꯨꯕ꯫ ꯚꯤꯗꯤꯑꯣ ꯑꯁꯦ ꯇꯦꯜꯂꯕꯁꯨ ꯃꯁꯤ ꯁꯦꯝꯅꯅꯕ ꯍꯣꯠꯅꯖꯕꯗ ꯃꯇꯝ ꯌꯥꯝꯅ ꯆꯪꯉꯤꯕ꯫ ꯁꯕꯁꯀ꯭ꯔꯥꯏꯕꯀꯤ ꯕꯇꯟ ꯑꯗꯣ ꯅꯈꯣꯏꯒꯤ ꯑꯣꯏꯅꯗꯤ ꯐ꯭ꯔꯤ ꯑꯣꯏꯕꯅꯤꯕ꯫ ꯅꯈꯣꯏꯅ ꯍꯦꯛ ꯁꯕꯁꯀ꯭ꯔꯥꯏꯕ ꯇꯧꯕꯒ ꯏꯁꯣꯔꯅ ꯑꯩꯒꯤ ꯑꯋꯥꯕ ꯑꯁꯦ ꯎꯕꯤꯔꯕ ꯍꯥꯏꯅ ꯑꯩꯅ ꯈꯟꯖꯒꯅꯤꯕ꯫ ꯑꯗꯨꯒ ꯅꯧꯅ ꯌꯦꯡꯕꯤꯔꯤꯕ, ꯁꯕꯁꯀ꯭ꯔꯥꯏꯕ ꯇꯧꯕꯤꯔꯤꯕ ꯃꯤꯌꯥꯝꯒꯤꯁꯨ ꯑꯅꯤꯡꯕ ꯑꯄꯥꯝꯕ ꯄꯨꯝꯕ ꯏꯁꯣꯔꯅ ꯊꯨꯡꯍꯟꯕꯤꯕ ꯑꯣꯏꯔꯁꯅꯨꯕ꯫ ꯑꯩꯈꯣꯏꯒꯤ ꯍꯧꯖꯤꯛ ꯃꯇꯝꯗ ꯂꯝꯕꯤ ꯁꯣꯔꯣꯛꯇ ꯆꯠꯄ ꯃꯇꯝꯗ ꯍꯧꯖꯤꯛꯁꯨ ꯃꯤꯑꯣꯏ ꯀꯌꯥ ꯑꯃ ꯍꯥꯏꯅꯔꯝꯒꯅꯤ, ꯉꯥꯡꯅꯔꯝꯒꯅꯤꯕ, ꯑꯩꯈꯣꯏꯒꯤ ꯁꯛ ꯐꯖꯕ ꯅꯨꯄꯤ ꯑꯃꯒ ꯑꯩꯈꯣꯏꯒꯤ ꯈꯤꯇꯪ ꯕꯤꯂꯣ ꯑꯦꯚꯔꯦꯖ ꯑꯣꯏꯕ ꯅꯨꯄꯥ ꯑꯃꯒ ꯆꯠꯄꯤꯅꯕꯒ ꯎꯕ ꯊꯣꯛꯂꯒꯗꯤ ꯑꯩꯈꯣꯏ ꯉꯥꯡꯅꯒꯅꯤ, ꯍꯥꯏꯅꯒꯅꯤꯕ, "ꯌꯦꯡꯉꯨꯅꯦ, ꯑꯥꯗ ꯆꯠꯂꯤꯕꯁꯦ, ꯅꯨꯡꯁꯤꯕ ꯍꯥꯏꯕ ꯅꯨꯡꯁꯤꯕꯁꯦ ꯃꯃꯤꯠ ꯇꯥꯡꯉꯤ ꯍꯥꯏꯕꯁꯦ ꯆꯨꯝꯕ ꯌꯥꯅꯤ ꯀꯥꯏꯅ ꯍꯥꯏꯅꯒꯅꯤꯕ꯫ ꯃꯁꯤꯒꯤ ꯋꯥꯔꯤ ꯑꯁꯦ, ꯃꯁꯤꯒꯤ ꯅꯨꯡꯁꯤ ꯋꯥꯔꯤ ꯑꯁꯦ ꯏꯁꯄꯦꯁꯦꯜꯂꯤ ꯑꯩ ꯅꯨꯄꯥꯁꯤꯡꯗ ꯗꯦꯗꯤꯀꯦꯠ ꯇꯧꯖꯕꯅꯤꯕꯀꯣ꯫ ꯑꯩꯈꯣꯏꯒꯤ ꯅꯤꯉꯣꯜ ꯑꯣꯏꯕꯤꯁꯤꯡ ꯋꯥꯔꯧꯕꯤꯕ ꯌꯥꯗꯦꯕ꯫ ꯑꯁꯦꯡꯕꯗꯗꯤ ꯑꯩꯈꯣꯏꯒꯤ ꯅꯨꯡꯁꯤꯕꯁꯦ ꯃꯤꯠ ꯇꯥꯡꯕ ꯅꯠꯇꯦꯕ꯫ ꯑꯩꯈꯣꯏ ꯅꯨꯄꯥ ꯍꯥꯏꯕ ꯅꯨꯄꯥꯁꯦ, ꯅꯨꯄꯥꯁꯤꯅ ꯄꯩꯁꯥꯕꯨ ꯄꯥꯏꯔꯕ, ꯑꯩꯈꯣꯏ ꯁꯛ ꯐꯖꯕ ꯅꯨꯄꯤ ꯑꯃꯒꯁꯨ ꯑꯗꯨꯝ ꯅꯨꯡꯁꯤꯅꯈꯤꯒꯅꯤꯕ꯫ ꯍꯧꯖꯤꯛ ꯃꯇꯝ ꯑꯁꯦ ꯀꯂꯤ ꯌꯨꯒꯅꯤꯕ꯫ ꯑꯩꯈꯣꯏ ꯅꯨꯄꯥꯒꯤ ꯃꯇꯝꯗ ꯀꯂꯤ ꯌꯨꯒ ꯑꯁꯤꯗꯀꯣ, ꯅꯪꯒꯤ ꯄꯣꯀꯦꯠ ꯈꯥꯂꯤ ꯂꯩꯔꯕ, ꯅꯪꯒꯤ ꯄꯣꯀꯦꯠꯇ ꯄꯩꯁꯥ ꯑꯃꯠꯇ ꯌꯥꯎꯗ꯭ꯔꯕ, ꯑꯩꯈꯣꯏ ꯅꯣꯏꯒꯤ ꯄꯨꯟꯁꯤꯗ ꯃꯁꯤꯒꯨꯝꯕ ꯅꯨꯡꯁꯤꯕꯁꯦ ꯀꯩꯗꯧꯉꯩꯗ ꯊꯨꯡꯂꯣꯏ ꯍꯥꯏꯅ ꯇꯝꯂꯝꯂꯣꯏꯕ꯫ ꯑꯩꯈꯣꯏ ꯍꯧꯖꯤꯛ ꯍꯧꯖꯤꯛ ꯅꯧꯅ ꯅꯨꯡꯁꯤꯅꯔꯤꯕ, ꯍꯧꯖꯤꯛ ꯏꯟꯈꯠꯂꯛꯂꯤꯕ ꯃꯇꯝꯒꯤ ꯅꯨꯡꯁꯤꯅꯔꯤꯕ ꯃꯤꯑꯣꯏꯁꯤꯡꯁꯦ ꯀꯔꯝꯕ ꯃꯈꯜꯒꯤ ꯊꯕꯛ, ꯍꯥꯏꯕꯗꯤ ꯀꯔꯝꯕ ꯃꯈꯜꯒꯤ ꯅꯨꯡꯁꯤꯅꯕꯅꯣ ꯍꯥꯏꯕꯗ, ꯍꯦꯛ ꯅꯨꯡꯁꯤꯅꯕꯒ ꯑꯩꯈꯣꯏꯒꯤ ꯏꯟꯁꯇꯥꯒ꯭ꯔꯥꯝ ID, Facebook ID ꯄꯤꯔꯛꯎ ꯈꯣꯠꯂꯨ ꯍꯥꯏꯒꯅꯤꯕ꯫ ꯃꯈꯣꯏꯅ ꯈꯜꯂꯤꯕꯁꯦ, ꯃꯥ ꯑꯇꯣꯞꯄ ꯀꯅꯥ ꯑꯃꯒ ꯋꯥꯔꯤ ꯁꯥꯟꯅꯈ꯭ꯔꯒꯅꯤ, ꯑꯇꯣꯞꯄ ꯀꯅꯥ ꯑꯃꯒꯤ ꯑꯣꯏꯈ꯭ꯔꯒꯅꯤ, ꯃꯁꯤ ꯈꯟꯕꯒꯤ ꯆꯤꯡꯅꯔꯗꯨꯅ ꯑꯩꯈꯣꯏꯒꯤ ꯐꯦꯁꯕꯨꯛꯀꯤ ID, ꯏꯟꯁꯇꯥꯒ꯭ꯔꯥꯝꯒꯤ ID ꯄꯤꯌꯨ ꯍꯥꯏꯅꯗꯨꯅꯤ, ꯁꯤꯌꯔ ꯇꯧꯅꯧ ꯍꯥꯏꯗꯨꯅꯤꯕ꯫ ꯅꯪꯅ ꯃꯗꯨ ꯍꯥꯏꯕꯗꯣ, ꯃꯗꯨꯅ ꯃꯔꯝ ꯑꯣꯏꯔꯒ ꯅꯈꯣꯏꯅꯤꯒꯤ ꯂꯩꯅꯔꯤꯕ ꯅꯨꯡꯁꯤ ꯃꯔꯤꯗꯣ ꯑꯃꯨꯛꯀ ꯍꯦꯟꯅ ꯃꯗꯨꯗ ꯏꯔꯥꯡ ꯍꯧꯍꯜꯂꯤꯅꯦꯕ꯫ ꯅꯪ ꯃꯤꯑꯣꯏꯕ ꯑꯗꯨꯕꯨ ꯊꯤꯡꯂꯗꯨꯅ ꯀꯌꯥꯝ ꯀꯨꯏꯅ ꯅꯪ ꯊꯤꯡꯕ ꯉꯝꯒꯗꯕꯒꯦꯕ? ꯅꯪꯒꯤ ꯅꯅꯥꯛꯇꯒꯤ ꯆꯠꯈꯤꯒꯗꯕ ꯃꯤꯑꯣꯏ ꯑꯗꯨꯗꯤ ꯅꯪꯅ ꯐꯅꯁꯨ ꯍꯣꯠꯅꯧꯕ, ꯀꯩꯗꯧꯉꯩꯗ ꯅꯪ ꯊꯤꯡꯕ ꯉꯝꯂꯣꯏꯕ꯫ ꯑꯗꯨꯒ ꯅꯪꯒꯤ ꯑꯣꯏꯒꯗꯕ ꯃꯤꯑꯣꯏ ꯑꯗꯨꯗꯤ ꯀꯩꯗꯧꯉꯩꯗ ꯅꯪꯒꯤ ꯅꯅꯥꯛꯇꯒꯤ ꯆꯠꯂꯣꯏꯕ꯫ ꯃꯔꯝ ꯑꯁꯤꯅ ꯅꯈꯣꯏꯒꯤ ꯅꯨꯡꯁꯤꯅꯕ ꯃꯇꯝꯗ ꯃꯁꯤꯒꯨꯝꯕ ꯑꯩꯈꯣꯏꯒꯤ ꯐꯦꯁꯕꯨꯛ, ꯏꯟꯁꯇꯥꯒ꯭ꯔꯥꯝ ID share ꯇꯧꯅꯕ ꯈꯣꯠꯅꯕ, ꯃꯁꯤꯅ ꯃꯔꯝ ꯑꯣꯏꯔꯒ ꯅꯈꯣꯏ ꯑꯅꯤꯒꯤ ꯃꯔꯛꯇ ꯂꯩꯅꯔꯝꯂꯤꯕ ꯊꯥꯖꯕꯗꯣ ꯃꯌꯦꯡ ꯇꯥꯔꯛꯀꯅꯤꯕ꯫ ꯑꯩꯈꯣꯏ ꯅꯨꯡꯁꯤꯅꯕꯗ ꯅꯪꯁꯦ ꯌꯥꯝꯅ ꯑꯣꯜꯂꯦ, ꯅꯪꯁꯦ ꯌꯥꯝꯅ ꯍꯣꯡꯂꯦ, ꯅꯪ ꯌꯥꯝ ꯁꯥꯎꯒꯜꯂꯤ, ꯑꯩ ꯌꯥꯝ ꯍꯩꯅꯗ꯭ꯔꯦ, ꯑꯩ ꯅꯪꯒ ꯂꯩꯃꯤꯟꯅꯕ ꯉꯝꯂꯣꯏ, ꯃꯁꯤꯒꯨꯝꯕ ꯑꯋꯥꯠꯄ ꯀꯌꯥ ꯑꯃ ꯄꯨꯊꯣꯛꯂꯒ ꯅꯪꯕꯨ ꯊꯥꯗꯣꯛꯂꯒ ꯆꯠꯈꯤꯕ ꯃꯤꯑꯣꯏ ꯀꯌꯥ ꯑꯃ ꯊꯦꯡꯅꯒꯅꯤꯕ꯫ ꯍꯣꯏ, ꯃꯁꯤꯒꯨꯝꯕ ꯃꯤꯑꯣꯏ ꯀꯌꯥ ꯑꯃ ꯂꯩꯁꯨ ꯂꯩꯕ꯫ ꯑꯗꯨꯃꯛꯄꯨ ꯅꯪꯕꯨ ꯊꯃꯣꯏ ꯁꯦꯡꯅ ꯅꯨꯡꯁꯤꯖꯕ ꯃꯤꯑꯣꯏ ꯑꯗꯨꯗꯤ ꯀꯩꯗꯧꯉꯩꯗ ꯅꯪꯒꯤ ꯈꯨꯠ ꯊꯥꯗꯣꯛꯇꯨꯅ, ꯅꯪꯒꯤ ꯈꯨꯗꯥꯡ ꯀꯩꯗꯧꯉꯩꯗ ꯊꯥꯗꯣꯛꯀꯦ ꯈꯜꯂꯣꯏꯕ꯫ ꯍꯣꯏ, ꯃꯥ ꯅꯪꯒ ꯈꯠꯅꯒꯅꯤ, ꯅꯪꯒ ꯆꯩꯅꯒꯅꯤ, ꯑꯃꯨꯛ ꯑꯃꯨꯛꯇꯤ ꯅꯪꯒꯤ ꯁꯝꯒ ꯄꯥꯏꯔꯗꯨꯅ ꯆꯤꯡꯅ ꯈꯣꯠꯅ ꯇꯧꯒꯅꯤꯕ꯫ ꯑꯗꯨꯃꯛꯄꯨ ꯅꯪ ꯀꯩꯗꯧꯉꯩꯗ ꯊꯥꯗꯣꯛꯇꯨꯅ ꯆꯠꯀꯦ ꯈꯜꯂꯣꯏꯕ꯫ ꯑꯃꯨꯛ ꯑꯃꯨꯛꯇꯤ ꯅꯪꯒ ꯄꯨꯟꯅꯒ ꯀꯞꯃꯤꯟꯅꯒꯅꯤꯕ꯫ ꯑꯗꯨꯃꯛꯄꯨ ꯅꯪꯉꯣꯟꯗꯒꯤ ꯂꯥꯞꯊꯣꯛꯀꯦ ꯀꯩꯗꯧꯉꯩꯗ ꯈꯜꯂꯣꯏꯕ꯫ ꯅꯪꯁꯦ ꯑꯐꯕ ꯃꯤꯑꯣꯏ ꯑꯃ ꯑꯣꯏꯅꯅꯕ ꯍꯣꯠꯅꯒꯅꯤꯕ꯫ ꯑꯗꯨꯒ ꯅꯪꯉꯣꯟꯗ ꯑꯋꯥꯠꯄ ꯄꯨꯊꯣꯛꯂꯒ ꯀꯩꯗꯧꯉꯩꯗ ꯅꯪꯕꯨ ꯊꯥꯗꯣꯛꯄꯤꯔꯝꯂꯒ ꯆꯠꯀꯦ ꯈꯜꯂꯣꯏꯕ꯫ ꯃꯗꯨꯒꯨꯝꯕ ꯃꯤꯑꯣꯏ ꯅꯪꯒꯤ ꯄꯨꯟꯁꯤꯗ ꯂꯩꯔꯒꯗꯤ ꯐꯖꯅ ꯆꯦꯛꯁꯤꯟꯅ ꯂꯨꯅ ꯆꯥꯟꯅ ꯊꯝꯃꯣꯕ꯫ ꯇꯥꯏꯕꯪꯄꯥꯜ ꯑꯁꯤꯗ ꯑꯩꯈꯣꯏꯒꯤ ꯑꯁꯣꯟꯕ ꯃꯤꯑꯣꯏ ꯑꯁꯦ ꯃꯇꯝ ꯄꯨꯝꯕꯗ ꯅꯝꯊꯨꯒꯗꯒꯤ ꯍꯣꯠꯅꯒꯅꯤꯕ, ꯅꯝꯊꯨꯗꯨꯅ ꯊꯝꯒꯅꯤꯕ꯫ ꯅꯪ ꯌꯦꯡꯉꯨꯕ, ꯕꯖꯥꯔꯒꯨꯝꯕꯗ ꯄꯣꯠꯆꯩ ꯂꯩꯕꯇꯁꯨ ꯆꯠꯂꯨꯕ, ꯅꯪ ꯍꯩꯅꯧꯒꯨꯝꯕꯁꯦ ꯂꯩꯒꯦ ꯈꯜꯂꯒꯗꯤ ꯅꯪ ꯃꯦꯠꯇꯨꯅ ꯌꯦꯡꯒꯅꯤꯕ꯫ ꯅꯪ ꯈꯣꯡꯗ꯭ꯔꯨꯝꯇ ꯂꯩꯒꯦ ꯈꯜꯂꯒꯁꯨ ꯈꯣꯡꯗ꯭ꯔꯨꯝ ꯑꯗꯣ ꯅꯪ ꯈꯨꯖꯤꯟꯅ ꯁꯤꯛꯇꯨꯅ ꯌꯦꯡꯒꯅꯤꯕ꯫ ꯑꯗꯨꯒ ꯅꯪ ꯑꯩꯈꯣꯏꯒꯤ ꯇꯔꯕꯨꯖ, ꯑꯩꯈꯣꯏ ꯇꯔꯕꯨꯖꯀꯁꯦ ꯅꯪ ꯂꯩꯒꯦ ꯈꯜꯂꯣꯏ, ꯈꯨꯄꯥꯛꯅꯒ ꯊꯥꯗꯨꯅ ꯌꯦꯡꯒꯅꯤꯕ꯫ ꯅꯪ ꯑꯩꯈꯣꯏꯒꯤ ꯋꯨꯗꯁ ꯑꯦꯄꯜ, ꯑꯩꯈꯣꯏꯒꯤ ꯍꯔꯤꯀꯥꯀꯣꯛ ꯍꯥꯏꯕ ꯍꯔꯤꯀꯥꯀꯣꯛ ꯑꯁꯦ ꯅꯪ ꯂꯩꯕ ꯆꯠꯂꯨꯕ, ꯅꯪ ꯈꯨꯖꯤꯟꯅꯁꯨ ꯁꯤꯛꯂꯣꯏꯕ, ꯊꯣꯝꯗꯨꯅꯁꯨ ꯌꯦꯡꯂꯣꯏꯕ꯫ ꯃꯔꯝꯗꯤ ꯄꯣꯠꯁꯛ ꯑꯗꯣ ꯀꯟꯕꯅꯤꯅ ꯅꯪ ꯃꯗꯨ ꯁꯤꯛꯄꯒꯤ, ꯐꯨꯕꯒꯤ ꯅꯪꯒꯤ ꯅꯇꯤꯛ ꯂꯩꯇꯦꯕ, ꯅꯒꯨꯟ ꯂꯩꯇꯦꯕ꯫ ꯃꯔꯝ ꯑꯁꯤꯅ ꯃꯇꯝ ꯄꯨꯝꯕꯗ ꯅꯪ ꯁꯣꯟꯗꯨꯅ ꯂꯩꯔꯕ, ꯃꯤꯌꯥꯝꯅ ꯅꯪꯕꯨ ꯅꯝꯊꯨꯒꯗꯒꯤ ꯃꯇꯝ ꯄꯨꯝꯕꯗ ꯍꯣꯠꯅꯒꯅꯤꯕ꯫ ꯅꯪꯅꯕꯨ ꯀꯜꯂꯕ ꯀꯅꯥ ꯑꯃꯠꯇꯅ ꯅꯪꯉꯣꯟꯗ ꯁꯤꯛꯄ, ꯅꯪꯉꯣꯟꯗ ꯐꯨꯕ ꯉꯝꯂꯣꯏꯕ꯫ ꯑꯩꯈꯣꯏꯒꯤ ꯍꯥꯏꯅꯕ ꯑꯃ ꯂꯩꯕꯅꯦꯕ, ꯑꯩꯈꯣꯏ ꯃꯤꯑꯣꯏꯕꯁꯦ ꯑꯩꯈꯣꯏꯒꯤ ꯄꯨꯟꯗꯣꯟ ꯂꯩꯔꯝꯗꯥꯏꯗ ꯌꯦꯡꯉꯨꯕ, ꯄꯨꯟꯗꯣꯟ ꯑꯁꯦ ꯊꯨꯝꯕ꯭ꯔꯥ ꯍꯥꯏꯅ ꯍꯪꯒꯅꯤꯕ꯫ ꯑꯗꯨꯒ ꯂꯩꯔꯕ ꯀꯥꯟꯗ ꯑꯩꯈꯣꯏ ꯊꯨꯝ ꯅꯝꯂꯒ ꯆꯥꯕꯅꯦꯕ꯫ ꯃꯁꯤꯒ ꯂꯣꯏꯅꯅ ꯑꯩ ꯋꯥꯔꯤ ꯃꯆꯥ ꯑꯃꯇꯪ ꯃꯤꯌꯥꯝꯗ ꯂꯤꯖꯔꯛꯀꯦꯕ꯫ ꯑꯩꯈꯣꯏꯒꯤ ꯁꯥꯙꯨ ꯃꯨꯅꯤ ꯑꯃ, ꯃꯥꯁꯦ ꯌꯨꯝ ꯈꯨꯗꯤꯡ ꯆꯠꯂꯗꯨꯅ ꯑꯩꯈꯣꯏꯒꯤ ꯄꯣꯠꯆꯩ ꯅꯨꯡꯆꯩ, ꯆꯥꯛ ꯏꯁꯤꯡ ꯅꯤꯕꯅꯦꯕ꯫ ꯅꯤꯕ ꯑꯁꯤꯗ ꯃꯥꯁꯤꯅ ꯌꯨꯝ ꯈꯨꯗꯤꯡꯒꯤ, ꯍꯥꯏꯕꯗꯤ ꯆꯠꯂꯒ ꯆꯥꯛ ꯏꯁꯤꯡ ꯅꯤꯕ ꯑꯁꯤꯗ ꯃꯥ ꯏꯁꯩ ꯑꯃ ꯁꯛꯂꯗꯨꯅ, ꯚꯖꯟ ꯑꯃ ꯁꯛꯂꯗꯨꯅ ꯃꯇꯝ ꯄꯨꯝꯕꯗ ꯅꯤꯗꯨꯅ ꯆꯠꯄꯅꯦꯕ ꯌꯨꯝꯊꯣꯡ ꯈꯨꯗꯤꯡꯃꯛꯇ꯫ ꯃꯇꯧ ꯑꯁꯨꯝꯅ ꯆꯠꯄꯁꯤꯗ ꯅꯣꯡꯃꯗꯤ ꯑꯩꯈꯣꯏꯒꯤ ꯌꯨꯝ ꯑꯃꯒꯤ ꯃꯃꯥꯡꯗ ꯃꯥꯁꯦ ꯚꯖꯟ ꯁꯛꯂꯗꯨꯅ ꯂꯩꯕꯅꯦꯕ꯫ ꯃꯁꯤꯒꯤ ꯃꯇꯥꯡ ꯑꯁꯤꯗ ꯌꯨꯝ ꯑꯗꯨꯗ ꯂꯩꯔꯤꯕ ꯅꯨꯄꯥ ꯑꯃ ꯂꯥꯛꯄꯅꯦꯕ꯫ ꯂꯥꯛꯂꯕ ꯀꯥꯟꯗ ꯃꯈꯣꯏꯒꯤ ꯊꯣꯡꯒꯥꯟ ꯃꯃꯥꯡꯗ ꯑꯩꯈꯣꯏꯒꯤ ꯁꯥꯙꯨ ꯃꯨꯅꯤ ꯑꯁꯤꯅ ꯏꯁꯩ ꯁꯛꯇꯨꯅ ꯂꯩꯕꯁꯦ ꯎꯕꯗ ꯃꯥꯅ ꯏꯃꯨꯡꯗ ꯆꯠꯂꯒ ꯌꯦꯡꯕꯗ ꯃꯥꯒꯤ ꯅꯨꯄꯤ ꯑꯁꯦ ꯆꯥꯛ ꯊꯣꯡꯗꯨꯅ ꯂꯩꯔꯝꯕꯅꯦꯕ꯫ ꯆꯥꯛ ꯊꯣꯡꯗꯨꯅ ꯂꯩꯕꯗꯣ ꯎꯕꯗꯨꯗ ꯅꯨꯄꯥꯁꯤꯅ ꯈꯟꯕꯅꯦꯕ, "ꯃꯥꯒꯤꯁꯦ ꯆꯥꯛ ꯂꯣꯏꯗꯕꯒꯤ ꯑꯣꯏꯕ ꯃꯥꯜꯂꯦ, ꯆꯥꯛ ꯂꯣꯏꯔꯕ ꯀꯥꯟꯗ ꯀꯔꯤꯅꯣ ꯆꯥꯅ ꯊꯛꯅꯅꯕ ꯄꯤꯔ ꯊꯥꯖꯈꯤꯅꯤ" ꯍꯥꯏꯗꯨꯅ꯫ ꯃꯁꯤ ꯈꯜꯂꯕ ꯀꯥꯟꯗ ꯅꯨꯄꯥꯁꯤ ꯏꯃꯨꯡ ꯃꯅꯨꯡ ꯆꯪꯕꯅꯦꯕ꯫ ꯆꯪꯂꯕ ꯀꯥꯟꯗ ꯉꯥꯏꯍꯥꯛ ꯃꯇꯨꯡꯗ ꯊꯣꯛꯂꯛꯂꯕ ꯀꯥꯟꯗ ꯃꯥꯅ ꯌꯦꯡꯕꯅꯦꯕ, ꯀꯤꯆꯟ ꯑꯁꯤꯗ ꯆꯥꯛ ꯏꯁꯤꯡꯁꯦ ꯂꯣꯏꯅ ꯂꯣꯏꯔꯦꯕ꯫ ꯂꯣꯏꯔꯕ ꯐꯥꯎꯕ ꯃꯥ ꯑꯩꯈꯣꯏꯒꯤ ꯁꯥꯙꯨ ꯃꯨꯅꯤ ꯑꯁꯤꯗ ꯆꯥꯛ ꯏꯁꯤꯡꯗꯣ ꯄꯤꯔꯒ ꯊꯥꯈꯤꯗꯕꯅꯦꯕ꯫ ꯑꯗꯨꯗ ꯉꯁꯥꯏꯒꯤ ꯅꯨꯄꯥꯁꯤꯅ ꯃꯥꯒꯤ ꯅꯨꯄꯤ ꯑꯁꯤꯗ ꯍꯪꯕꯅꯦꯕ, "ꯀꯔꯤꯒꯤꯗꯃꯛꯇꯅꯣ ꯅꯪꯅ ꯆꯥꯛ ꯏꯁꯤꯡꯁꯨ ꯂꯣꯏꯅ ꯂꯣꯏꯔꯦ, ꯁꯥꯙꯨ ꯃꯨꯅꯤ ꯑꯁꯤꯗ ꯃꯥꯒꯤ ꯄꯤꯐꯝ ꯊꯣꯛꯄ ꯆꯥꯛ ꯏꯁꯤꯡ ꯄꯤꯔꯒ ꯊꯥꯗ꯭ꯔꯤꯕꯗꯤ?" ꯃꯁꯤꯒꯤ ꯃꯇꯥꯡ ꯑꯁꯤꯗ ꯅꯨꯄꯤ ꯑꯁꯤꯅ ꯍꯥꯏꯔꯛꯄꯁꯦ ꯐꯖꯅ ꯃꯨꯟꯅ ꯇꯥꯕꯤꯕ꯫ ꯅꯨꯄꯤ ꯑꯁꯤꯅ ꯍꯥꯏꯕꯅꯦꯕ, "ꯑꯩꯅ ꯀꯔꯤꯒꯨꯝꯕ ꯃꯔꯛ ꯑꯁꯤꯗ ꯆꯪꯂꯒ ꯃꯉꯣꯟꯗ ꯃꯥꯒꯤ ꯄꯤꯐꯝ ꯊꯣꯛꯄ ꯆꯥꯛ ꯏꯁꯤꯡꯁꯦ ꯄꯤꯕ ꯊꯣꯛꯂꯒꯗꯤ, ꯃꯥꯅ ꯍꯧꯖꯤꯛ ꯁꯛꯂꯤꯕ ꯏꯁꯩ, ꯃꯥꯅ ꯍꯧꯖꯤꯛ ꯁꯛꯂꯤꯕ ꯚꯖꯟ ꯑꯁꯦ ꯂꯦꯞꯈ꯭ꯔꯒꯅꯤ꯫ ꯂꯦꯞꯂꯒ ꯃꯥꯒꯤ ꯄꯨꯐꯝ ꯊꯣꯛꯄ ꯂꯧꯔꯒ ꯑꯗꯨꯝ ꯆꯠꯈ꯭ꯔꯒꯅꯤ꯫ ꯃꯥꯒꯤ ꯏꯁꯩ ꯑꯁꯦ ꯌꯥꯝꯅ ꯅꯨꯡꯉꯥꯏꯔꯤ꯫ ꯃꯥꯒꯤ ꯏꯁꯩ ꯑꯁꯦ ꯃꯄꯨꯡ ꯐꯥꯕ ꯑꯩ ꯇꯥꯒꯅꯤ꯫ ꯇꯥꯔꯕ ꯀꯥꯟꯗ ꯃꯥꯒꯤ ꯄꯤꯐꯝ ꯊꯣꯛꯄ ꯃꯥꯒꯤ ꯆꯥꯛ ꯏꯁꯤꯡ ꯑꯗꯣ ꯑꯩ ꯁꯣꯏꯗꯅ ꯄꯤꯒꯅꯤ꯫ ꯃꯥꯒꯤ ꯏꯁꯩ ꯑꯁꯦ ꯃꯄꯨꯡ ꯐꯥꯕꯅꯤ ꯑꯩꯅ ꯉꯥꯏꯔꯤꯕꯁꯦ꯫ ꯃꯁꯤ ꯍꯥꯏꯕꯅꯦꯕ꯫ ꯃꯁꯤ ꯍꯥꯏꯔꯕ ꯀꯥꯟꯗ ꯉꯁꯥꯏ ꯅꯨꯄꯥꯗꯨꯁꯨ ꯏꯁꯩ ꯑꯗꯣ ꯐꯖꯃꯟꯈꯤꯗꯨꯅ ꯚꯖꯟ ꯑꯗꯣ ꯉꯥꯏꯍꯥꯛ ꯇꯥꯊꯣꯛꯂꯦꯕ꯫ ꯇꯥꯊꯣꯛꯂꯕ ꯀꯥꯟꯗ ꯉꯁꯥꯏꯒꯤ ꯏꯁꯩ ꯑꯁꯦ ꯂꯣꯏꯔꯕ ꯀꯥꯟꯗ ꯅꯨꯄꯤ ꯑꯁꯤꯅ ꯆꯠꯂꯒ ꯁꯥꯙꯨ ꯃꯨꯅꯤ ꯑꯗꯣ ꯃꯉꯣꯟꯗ ꯄꯤꯐꯝ ꯊꯣꯛꯄꯗꯣ ꯄꯤꯕꯅꯦꯕ꯫ ꯑꯩꯅ ꯂꯤꯔꯤꯕ ꯋꯥꯔꯤ ꯑꯁꯦ, ꯃꯁꯤꯒꯤ ꯄꯤꯛꯂꯕ ꯋꯥꯔꯤ ꯑꯁꯦ, ꯃꯁꯤꯗꯩꯁꯤꯗ ꯇꯝꯖꯅꯤꯡꯉꯥꯏ ꯄꯣꯏꯟꯠ ꯌꯥꯝꯅ ꯂꯩꯕ꯫ ꯀꯔꯤꯅꯣ ꯍꯥꯏꯕꯗ ꯑꯩ ꯍꯥꯏꯔꯛꯀꯦꯕ꯫ ꯅꯪ ꯑꯩꯒꯤ ꯄꯨꯟꯁꯤꯗ ꯑꯩꯈꯣꯏ ꯌꯥꯝ ꯀꯟꯅ ꯍꯣꯠꯅꯔꯦ ꯈꯜꯂꯁꯤꯕ꯫ ꯍꯣꯠꯅꯔꯕ ꯀꯥꯟꯗ ꯑꯩꯈꯣꯏꯒꯤ ꯄꯟꯊꯨꯡ ꯌꯧꯔꯝꯗꯥꯏ, ꯑꯩꯈꯣꯏꯒꯤ ꯒꯣꯜ, ꯑꯩꯈꯣꯏꯅ ꯐꯪꯒꯗꯕ ꯑꯗꯣ ꯑꯦꯆꯤꯞ ꯇꯧꯔꯝꯗꯥꯏ ꯃꯇꯝ ꯑꯗꯣ, ꯃꯇꯝ ꯑꯗꯨꯗ ꯑꯩꯈꯣꯏ ꯍꯟꯒꯗꯒꯤ ꯍꯣꯠꯅꯩꯕ꯫ ꯉꯁꯥꯏꯒꯤ ꯁꯥꯙꯨ ꯃꯨꯅꯤ ꯑꯗꯣ ꯃꯥꯒꯤ ꯐꯪꯐꯝ ꯊꯣꯛꯄ, ꯃꯥꯒꯤ ꯏꯁꯩ ꯑꯗꯣ ꯃꯄꯨꯡ ꯐꯥꯔꯕ ꯀꯥꯟꯗ ꯉꯁꯥꯏꯒꯤ ꯅꯨꯄꯤ ꯑꯗꯨꯅ ꯃꯥꯒꯤ ꯄꯤꯐꯝ ꯊꯣꯛꯄ ꯆꯥꯛ ꯏꯁꯤꯡꯗꯣ ꯄꯤꯕ꯫ ꯃꯇꯧ ꯑꯁꯨꯝꯅ ꯅꯪꯅ ꯍꯣꯠꯅꯔꯤꯕ ꯑꯗꯣ ꯂꯝꯕꯤ ꯃꯈꯥꯡꯗ, ꯂꯝꯕꯤ ꯇꯪꯈꯥꯏꯗ ꯀꯩꯗꯧꯉꯩꯗ ꯍꯟꯒꯦ ꯈꯟꯒꯅꯨꯕ꯫ ꯃꯔꯝꯗꯤ ꯏꯁꯣꯔꯅꯁꯨ ꯀꯅꯥꯅ ꯈꯪꯉꯤ, ꯅꯪꯅ ꯍꯣꯠꯅꯔꯤꯕ ꯑꯗꯣ ꯃꯄꯨꯡ ꯐꯥꯕ ꯉꯥꯏꯔꯝꯕꯁꯨ, ꯃꯄꯨꯡ ꯐꯥꯔꯕ ꯀꯥꯟꯗ ꯃꯥꯒꯤ ꯄꯤꯐꯝ ꯊꯣꯛꯄ, ꯅꯉꯣꯟꯗ ꯐꯪꯐꯝ ꯊꯣꯛꯄ, ꯅꯪꯅ ꯍꯣꯠꯅꯔꯤꯕꯗꯣ ꯑꯗꯨꯒꯤ ꯃꯃꯜ ꯄꯤꯕꯁꯨ, ꯅꯪꯅ ꯀꯔꯤꯒꯨꯝꯕ ꯃꯇꯝꯗ ꯃꯔꯛꯇꯒꯤ ꯍꯟꯈꯤꯕ ꯊꯣꯛꯂꯒꯗꯤ ꯅꯪꯒꯤ ꯐꯪꯐꯝ ꯊꯣꯛꯄꯗꯣ ꯐꯪꯂꯣꯏꯕ꯫ ꯃꯁꯤꯅꯤꯕ ꯃꯁꯤꯒꯤ ꯄꯤꯛꯂꯕ ꯋꯥꯔꯤ ꯑꯁꯦ꯫ ꯃꯁꯤꯗꯩꯁꯤꯗ ꯇꯝꯖꯅꯤꯡꯉꯥꯏ ꯍꯥꯏꯕꯕꯨ, ꯅꯪꯒꯤ ꯄꯨꯟꯁꯤꯗ ꯅꯪꯅ ꯍꯣꯠꯅꯔꯤꯕ ꯈꯨꯗꯤꯡꯃꯛꯇꯣ ꯃꯄꯨꯡ ꯐꯥꯅꯕ ꯍꯣꯠꯅꯧꯕ꯫ ꯂꯝꯕꯤ ꯂꯝꯈꯥꯡꯗꯒꯤ ꯍꯟꯒꯦ ꯈꯟꯒꯅꯨꯕ꯫ ꯀꯅꯥꯅ ꯈꯪꯉꯤ, ꯏꯁꯣꯔꯅ ꯅꯪꯅ ꯍꯣꯠꯅꯔꯤꯕꯗꯣ ꯈꯖꯤꯛꯇꯪꯒ ꯍꯣꯠꯅꯔꯒꯗꯤ ꯅꯪꯒꯤꯁꯦ ꯃꯄꯨꯡ ꯐꯥꯔꯅꯤ ꯍꯥꯏꯔꯗꯨꯅ ꯉꯥꯏꯗꯨꯅ ꯂꯩꯔꯝꯕꯁꯨ, ꯅꯪꯒꯤ ꯑꯅꯤꯡꯕ ꯑꯄꯥꯝꯕꯗꯣ ꯊꯨꯡꯍꯜꯂꯒꯦ ꯈꯟꯗꯨꯅ ꯂꯩꯔꯝꯕꯁꯨ, ꯑꯗꯨꯒ ꯅꯪꯅ ꯅꯤꯡꯍꯟꯈꯤꯕ ꯊꯣꯛꯂꯒꯗꯤ ꯅꯪꯒꯤ ꯑꯅꯤꯡꯕ ꯑꯄꯥꯝꯕ ꯄꯨꯝꯕꯗꯣ ꯂꯣꯏꯅ ꯀꯥꯏꯔꯒꯅꯤꯕ꯫ ꯋꯥꯔꯤ ꯑꯁꯤꯒ ꯂꯣꯏꯅꯅ ꯑꯔꯣꯏꯕꯗ ꯃꯔꯨꯑꯣꯏꯕ ꯋꯥꯍꯩ ꯈꯔꯇꯪ ꯈꯪꯖꯟꯅꯤꯡꯉꯥꯏ ꯑꯣꯏꯕ, ꯅꯪꯒꯤ ꯄꯨꯟꯁꯤꯗ ꯐꯠꯇꯕ ꯃꯤꯑꯣꯏ ꯑꯃꯅ ꯄꯨꯝꯅꯃꯛ ꯃꯥꯡꯍꯜꯂꯝꯂꯒ ꯆꯠꯈꯤꯒꯅꯤꯕ꯫ ꯅꯪꯒꯤ ꯄꯩꯁꯥ, ꯅꯪꯒꯤ ꯑꯦꯅꯔꯖꯤ, ꯅꯪꯒꯤ ꯃꯇꯝ, ꯅꯪꯒ ꯂꯩꯅꯔꯤꯕ ꯃꯔꯤ ꯄꯨꯝꯅꯃꯛꯁꯦ ꯃꯥꯡꯍꯜꯂꯝꯂꯒꯅꯤꯕ꯫ ꯑꯗꯨꯒ ꯑꯔꯣꯏꯕꯗ ꯃꯤꯑꯣꯏ ꯑꯗꯣ ꯅꯪꯒꯁꯨ ꯂꯩꯃꯤꯟꯅꯔꯣꯏꯕ꯫ ꯃꯔꯝ ꯑꯁꯤꯅ ꯃꯇꯝ ꯄꯨꯝꯕꯗ ꯃꯤ ꯃꯁꯛ ꯈꯪꯕ ꯇꯝꯃꯣꯕ꯫ ꯁꯣ ꯒꯥꯏꯁ, ꯃꯁꯤ ꯍꯥꯏꯔꯒ ꯉꯁꯤꯒꯤ ꯋꯥꯔꯤ ꯑꯁꯦ ꯃꯇꯥꯡ ꯑꯁꯤꯗ ꯂꯣꯏꯁꯤꯟꯖꯔꯦ꯫ ꯅꯧꯅ ꯌꯦꯡꯕꯤꯔꯤꯕ ꯃꯌꯥꯝꯗ ꯑꯩꯅ ꯍꯥꯏꯖꯈꯤꯕꯗꯨꯅꯤ, ꯅꯨꯡꯁꯤꯕꯤꯗꯨꯅ ꯆꯦꯅꯦꯜ ꯑꯁꯤ ꯁꯕꯁꯀ꯭ꯔꯥꯏꯕ ꯇꯧꯕꯤꯕ ꯀꯥꯎꯕꯤꯔꯝꯒꯅꯨ꯫ ꯑꯩꯒꯤ ꯆꯦꯅꯦꯜ ꯑꯁꯤꯗ ꯃꯇꯝ ꯄꯨꯝꯕꯗ ꯃꯁꯤꯒꯨꯝꯕ ꯋꯥꯔꯤ ꯀꯌꯥ ꯑꯃ ꯇꯥꯕꯤꯕ, ꯎꯕꯤꯕ ꯐꯪꯕꯤꯒꯅꯤ꯫ ꯊꯦꯡꯅꯔꯁꯤ ꯑꯩꯒꯤ ꯃꯊꯪꯒꯤ ꯚꯤꯗꯤꯑꯣꯗ꯫ ꯃꯇꯝ ꯑꯗꯨ ꯐꯥꯎꯕꯒꯤꯗꯃꯛꯇ ꯀꯥꯏꯅꯔꯁꯤ꯫ ꯕꯥꯏ ꯕꯥꯏ꯫